ꯏꯃꯥꯟꯋꯥꯂꯥꯁꯤꯡ, ꯅꯨꯄꯤ ꯑꯣꯏꯔꯁꯨ ꯅꯨꯄꯥ ꯑꯣꯏꯔꯁꯨ ꯂꯣꯏꯅꯃꯛꯀꯤ ꯑꯁꯦꯡꯕ ꯃꯥꯏ ꯄꯥꯛꯄꯁꯦ ꯗꯨꯅꯤꯌꯥ ꯃꯆꯦꯠ ꯈꯔ ꯑꯁꯤꯗ ꯃꯥꯏ ꯄꯥꯛꯅ ꯂꯩꯕ ꯑꯗꯨꯈꯛꯅ ꯑꯣꯏꯗꯦ꯫ ꯂꯣꯏꯅꯥꯏꯗ꯭ꯔꯕ ꯑꯈꯦꯔꯠꯀꯤ ꯄꯨꯟꯁꯤꯗ ꯃꯥꯏ ꯄꯥꯛꯄ ꯐꯪꯂꯨꯕ ꯑꯗꯨꯅ ꯏꯃꯥꯟꯋꯥꯂꯥ ꯑꯃꯒꯤ ꯍꯀꯤꯀꯤ ꯃꯥꯏ ꯄꯥꯛꯄ ꯑꯣꯏ꯫ ꯑꯈꯦꯔꯠꯀꯤ ꯃꯥꯏ ꯄꯥꯛꯅꯕꯒꯤꯗꯃꯛ ꯍꯣꯠꯅꯔꯕ ꯃꯤꯑꯣꯏꯁꯤꯡ ꯑꯜꯂꯥꯍ ꯁꯨꯕꯍꯥꯅꯍꯨ ꯋ ꯇꯥꯂꯥꯅ ꯗꯨꯅꯤꯌꯥꯗꯁꯨ ꯁꯣꯏꯗꯅꯃꯛ ꯃꯥꯏ ꯄꯥꯛꯍꯟꯒꯅꯤ ꯍꯥꯏꯕꯁꯤ ꯑꯜꯂꯥꯍꯒꯤ ꯋꯥꯗꯥꯅꯤ꯫ ꯑꯈꯦꯔꯠꯇ ꯐꯪꯒꯗꯧꯔꯤꯕ ꯃꯥꯏ ꯄꯥꯛꯄ ꯑꯁꯤ ꯗꯨꯅꯤꯌꯥꯗ ꯇꯧꯈꯤꯕ ꯑꯃꯥꯜꯁꯤꯡꯒ ꯃꯔꯤ ꯂꯩꯅꯩ꯫ ꯑꯐꯕ ꯑꯃꯜ ꯇꯧꯔꯒꯅ ꯃꯥꯏ ꯄꯥꯛꯍꯟꯕꯤꯒꯅꯤ, ꯐꯠꯇꯕ ꯇꯧꯔꯒꯅ ꯃꯥꯏꯊꯤꯍꯟꯒꯅꯤ꯫ ꯃꯁꯤ ꯑꯜꯂꯥꯍꯒꯤ ꯀꯥꯅꯨꯟꯅꯤ꯫ ꯍꯖꯔꯠ ꯑꯅꯁ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠ ꯇꯧꯕ ꯍꯗꯤꯁ ꯑꯃꯗ, ꯅꯨꯄꯤꯁꯤꯡꯒꯤ ꯑꯣꯏꯅ ꯌꯥꯝꯅ ꯂꯥꯏꯅ ꯖꯟꯅꯠ ꯐꯪꯕ ꯌꯥꯕ ꯂꯝꯕꯤ ꯃꯔꯤꯈꯛꯇꯪ ꯇꯥꯛꯄꯤꯔꯤ꯫ ꯍꯥꯏꯔꯤꯕ ꯊꯕꯛ ꯃꯔꯤ ꯑꯁꯤ ꯆꯦꯛꯁꯤꯟꯅ ꯇꯧꯈꯤꯕ ꯇꯥꯔꯕ, ꯁꯨꯡꯁꯣꯏꯃꯛ ꯁꯣꯏꯗꯅ ꯗꯨꯅꯤꯌꯥꯗꯁꯨ ꯏꯖꯠꯀꯤ ꯁꯥꯠꯇ ꯑꯜꯂꯥꯍꯅ ꯃꯥꯏ ꯄꯥꯛꯍꯟꯕꯤꯒꯅꯤ, ꯑꯗꯨꯒ ꯑꯈꯦꯔꯠꯇꯁꯨ ꯑꯋꯥꯡꯕ ꯊꯥꯛꯀꯤ ꯃꯥꯏ ꯄꯥꯛꯄ ꯄꯤꯅꯕꯤꯒꯅꯤ꯫ ꯃꯔꯝꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯇꯧꯕꯤꯈꯤꯕ ꯋꯥꯗꯥ ꯀꯩꯗꯧꯅꯨꯡꯗꯁꯨ ꯁꯣꯏꯕ ꯂꯩꯔꯣꯏ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "المرأة إذا صلت خمسها", ꯅꯨꯄꯤ ꯑꯣꯏꯕꯤꯁꯤꯡꯅ ꯀꯔꯤꯒꯨꯝꯕ ꯃꯇꯝ ꯃꯉꯥꯒꯤ ꯅꯃꯥꯖ ꯄꯥꯕꯟꯗꯤꯒ ꯂꯣꯏꯅꯅ ꯁꯨꯛꯊꯥ ꯊꯥꯗꯣꯛꯇꯕꯤꯗ ꯁꯣꯟꯕ ꯇꯥꯔꯕ, ꯑꯗꯨꯅ ꯖꯟꯅꯠ ꯐꯪꯒꯦ, ꯃꯥꯏ ꯄꯥꯛꯄ ꯐꯪꯒꯦ, ꯇꯪꯗꯨ ꯂꯩꯇꯥꯕ ꯄꯨꯟꯁꯤ ꯑꯃ ꯗꯨꯅꯤꯌꯥ ꯑꯃꯁꯨꯡ ꯑꯈꯦꯔꯠ ꯑꯅꯤꯃꯛꯇ ꯂꯦꯟꯕ ꯐꯪꯖꯒꯦ ꯍꯥꯏꯕ ꯇꯥꯔꯒꯗꯤ, ꯑꯍꯥꯟꯕꯗ صلت خمسها, ꯀꯔꯤ ꯑꯣꯏꯕ ꯇꯥꯏ? ꯃꯇꯝ ꯃꯉꯥꯒꯤ ꯅꯃꯥꯖ ꯁꯣꯟꯕ ꯇꯥꯏ꯫ ꯑꯅꯤꯁꯨꯕꯗ صامت شهرها, ꯆꯍꯤ ꯑꯃꯗ ꯑꯜꯂꯥꯍꯒꯤ ꯃꯥꯏꯀꯩꯗꯒꯤ ꯐꯔꯖ ꯑꯣꯏꯅ ꯊꯥꯕꯤꯔꯛꯂꯤꯕ ꯔꯃꯖꯥꯟꯒꯤ ꯔꯣꯖꯥ ꯍꯦꯟꯕ ꯃꯊꯧ ꯇꯥꯏ꯫ ꯑꯍꯨꯝꯁꯨꯕꯗ وأحصنت فرجها, ꯃꯁꯥꯒꯤ ꯁꯔꯝꯒꯥꯒꯤ, ꯃꯁꯥꯒꯤ ꯍꯛꯆꯥꯡꯒꯤ ꯍꯦꯐꯥꯖꯠ ꯇꯧꯕ ꯃꯊꯧ ꯇꯥꯏ꯫ ꯄꯣꯠꯁꯛ ꯑꯍꯨꯝꯁꯦ ꯁꯤ ꯐꯥꯎꯕꯗ ꯕꯥꯂꯤꯛ ꯐꯥꯕꯗꯒꯤ ꯅꯨꯄꯤ ꯑꯣꯏꯕꯤꯁꯤꯡꯅ ꯅꯃꯥꯖ ꯃꯇꯝ ꯃꯉꯥ ꯑꯗꯥ ꯇꯧꯔꯕ, ꯔꯃꯖꯥꯟꯁꯤꯡꯒꯤ ꯔꯣꯖꯥ ꯍꯦꯜꯂꯕ ꯑꯃꯁꯨꯡ ꯃꯁꯥꯒꯤ ꯍꯛꯆꯥꯡꯒꯤ ꯍꯦꯐꯥꯖꯠ ꯇꯧꯔꯛꯂꯕ, ꯑꯗꯨꯒ ꯌꯨꯝ ꯄꯥꯟꯕꯒꯅ وأطاعت بعلها, ꯃꯄꯨꯔꯣꯏꯕꯅ ꯍꯥꯏꯕ ꯖꯥꯏꯖ ꯑꯣꯏꯕ ꯊꯕꯛ ꯈꯨꯗꯤꯡꯃꯛꯇ ꯊꯃꯣꯏ ꯁꯦꯡꯅ ꯍꯔꯥꯎ ꯍꯔꯥꯎ ꯏꯟꯕ ꯇꯥꯔꯕ, ꯑꯗꯨ ꯑꯣꯏꯇꯥꯔꯒꯗꯤ ꯅꯨꯄꯤꯁꯤꯡꯒꯤ ꯑꯣꯏꯅ ꯖꯟꯅꯠꯀꯤ ꯂꯝꯕꯤ ꯌꯥꯝꯅ ꯂꯥꯏꯅ ꯍꯥꯡꯗꯣꯛꯄꯤꯒꯅꯤ, ꯖꯟꯅꯠꯀꯤ ꯊꯣꯡ ꯌꯥꯝꯅ ꯂꯥꯏꯅ ꯍꯥꯡꯗꯣꯛꯄꯤꯒꯅꯤ꯫ فتدخل من أي أبواب الجنة شاءت꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯑꯗꯨꯒꯨꯝꯂꯕꯤ ꯅꯨꯄꯤꯁꯤꯡ ꯑꯗꯣ ꯖꯟꯅꯠꯀꯤ ꯆꯪꯅꯤꯡꯕ ꯊꯣꯡꯗꯒꯤ ꯆꯪꯍꯟꯕꯤꯒꯅꯤ ꯍꯥꯏꯅ꯫ ꯌꯥꯝꯅ ꯂꯥꯏꯕ ꯃꯑꯣꯡꯗ ꯖꯟꯅꯠ ꯐꯪꯕꯒꯤ ꯂꯝꯕꯤ ꯅꯨꯄꯤꯁꯤꯡꯒꯤꯗꯃꯛ ꯑꯣꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯗꯤꯁ ꯑꯁꯤꯗ ꯇꯥꯛꯄꯤꯔꯤ꯫ ꯍꯥꯏꯔꯤꯕ ꯃꯔꯤ ꯑꯁꯤ ꯇꯧꯔꯛꯄ ꯅꯨꯄꯤꯁꯤꯡ ꯀꯌꯥꯗ ꯃꯔꯥꯏꯕꯛ ꯐꯈ꯭ꯔꯕ, ꯖꯟꯅꯠꯀꯤ ꯑꯗꯨꯒꯤ ꯊꯣꯡꯗꯨꯗꯒꯤ ꯆꯪꯍꯟꯒꯅꯤ ꯍꯥꯏꯅ ꯑꯜꯂꯥꯍꯒꯤ ꯅꯕꯤꯅ ꯍꯥꯏꯕꯤꯔꯝꯗꯦ, ꯕꯜꯀꯤ ꯀꯔꯤ ꯍꯥꯏꯕꯤꯔꯝꯃꯤ? ꯑꯄꯥꯝꯕ ꯊꯣꯡꯗꯒꯤ ꯆꯪꯕ ꯐꯪꯍꯟꯕꯤꯒꯅꯤ ꯍꯥꯏꯔꯤ꯫ ꯑꯜꯂꯥꯍ ꯁꯨꯕꯍꯥꯅꯍꯨ ꯋ ꯇꯥꯂꯥꯅ ꯃꯣꯃꯤꯟ ꯃꯨꯁꯜꯃꯥꯟ ꯈꯨꯗꯤꯡꯃꯛꯄꯨ, ꯈꯥꯁꯀꯔ ꯅꯨꯄꯤ ꯑꯣꯏꯕꯤꯁꯤꯡꯕꯨ ꯍꯥꯏꯔꯤꯕ ꯄꯣꯠꯁꯛ ꯃꯔꯤ ꯑꯁꯤ ꯃꯄꯨꯡ ꯐꯥꯅ ꯑꯗꯥ ꯇꯧꯕ, ꯃꯄꯨꯡ ꯐꯥꯅ ꯄꯥꯡꯊꯣꯛꯄ ꯉꯝꯕꯒꯤ ꯄꯥꯡꯒꯜ ꯄꯤꯅꯕꯤꯕ ꯑꯣꯏꯁꯅꯨ꯫